ꯍꯟꯗꯛ ꯆꯍꯤꯒꯤ ꯑꯩꯈꯣꯏꯅ ꯑꯦꯄ꯭ꯔꯤꯜ ꯊꯥꯗꯒꯤ ꯍꯧꯔꯒ ꯄꯣꯂꯨꯁꯟ ꯀꯟꯇ꯭ꯔꯣꯜ ꯕꯣꯔꯗꯀꯤ ꯃꯤꯠꯌꯦꯡ ꯃꯈꯥꯗ ꯇꯣꯉꯥꯟ ꯇꯣꯉꯥꯟꯕ ꯁ꯭ꯇꯦꯛ ꯍꯣꯜꯗꯔꯁꯤꯡ, ꯑꯩꯈꯣꯏꯒꯤ ꯏꯟꯚꯥꯏꯔꯟꯃꯦꯟ ꯑꯦꯟ ꯀ꯭ꯂꯥꯏꯃꯦꯠ ꯆꯦꯟꯖꯁꯨ ꯌꯥꯎꯔꯦ, ꯄꯨꯂꯤꯁ ꯗꯤꯄꯥꯔꯠꯃꯦꯟ ꯌꯥꯎꯔꯦ, IMC ꯌꯥꯎꯔꯦ꯫ ꯑꯗꯨꯃꯥꯏꯅ ꯇꯧꯔꯒ ꯑꯩꯈꯣꯏꯅ ꯄ꯭ꯂꯥꯁꯇꯤꯛ, ꯁꯤꯡꯒꯜ ꯌꯨꯁ ꯄ꯭ꯂꯥꯁꯇꯤꯛ ꯊꯤꯡꯕꯒꯤ ꯗ꯭ꯔꯥꯏꯚꯁꯦ ꯆꯠꯊꯔꯒ ꯂꯥꯛꯄꯅꯤ꯫ ꯃꯁꯤ ꯆꯠꯊꯔꯒ ꯂꯥꯛꯄꯁꯤꯗ ꯑꯩꯈꯣꯏꯅ ꯇꯣꯉꯥꯟ ꯇꯣꯉꯥꯟꯕ ꯁꯤꯡꯒꯜ ꯌꯨꯁ ꯄ꯭ꯂꯥꯁꯇꯤꯛꯁꯤ ꯌꯣꯜꯂꯝꯕ, ꯄꯩꯔꯝꯕ ꯐꯥꯒꯠꯄ ꯃꯇꯝꯗ ꯍꯧꯖꯤꯛ ꯐꯥꯎꯕꯗ ꯀꯤꯂꯣꯒ꯭ꯔꯥꯝ ꯃꯁꯤꯡꯁꯦ 4,464 ꯑꯩꯈꯣꯏ ꯐꯥꯒꯠꯄ ꯉꯝꯃꯦ꯫ ꯍꯥꯏꯔꯤꯕꯁꯤꯒꯤ ꯄꯣꯂꯤ ꯕꯦꯒ 4,464ꯁꯤ ꯑꯩꯈꯣꯏꯅ ꯃꯁꯤ ꯁꯤꯟꯅꯕꯒꯤ ꯑꯩꯈꯣꯏꯅ ꯐꯥꯔꯦ ꯈꯣꯠꯂꯦ ꯍꯥꯏꯕꯁꯤ ꯁꯦꯟꯇ꯭ꯔꯦꯜ ꯄꯣꯂꯨꯁꯟ ꯀꯟꯇ꯭ꯔꯣꯜ ꯕꯣꯔꯗꯀꯤ ꯋꯦꯕꯁꯥꯏꯠ ꯑꯃꯗ ꯍꯥꯞꯀꯠꯂꯒ ꯈꯣꯠꯂꯒ ꯌꯥꯝꯅ ꯇ꯭ꯔꯥꯟꯁꯄꯦꯔꯦꯟꯠ ꯂꯩꯅ ꯃꯣꯏꯁꯤ ꯂꯣꯏꯁꯤꯟꯒꯗꯕꯅꯤ꯫ ꯂꯣꯏꯁꯤꯟꯕ ꯃꯇꯝꯁꯤꯗ ꯑꯩꯈꯣꯏꯅ EPR register ꯇꯧꯕ ꯐꯥꯔꯝ ꯑꯃ ꯆꯪꯉꯤ꯫ ꯍꯥꯏꯔꯤꯕ EPR register ꯇꯧꯕ ꯐꯥꯔꯝꯁꯤꯗ ꯑꯩꯈꯣꯏꯅ ꯁꯤꯟꯅꯔꯒ ꯃꯥꯅ ꯔꯤꯁꯥꯏꯀꯜꯒꯤ ꯄ꯭ꯔꯣꯁꯦꯁꯇ ꯆꯠꯊꯈꯤꯗꯧꯁꯤꯗ ꯂꯥꯏꯕꯛ ꯊꯤꯕꯗꯤ ꯃꯅꯤꯄꯨꯔꯗ ꯁꯤꯒꯨꯝꯕ ꯐꯥꯔꯝꯁꯦ ꯑꯃꯠꯇ ꯂꯩꯇꯕꯗꯒꯤ ꯑꯩꯈꯣꯏꯅ ꯃꯦꯗ ꯐꯥꯒꯠꯂꯦꯅ, ꯑꯦꯄ꯭ꯔꯤꯜꯗ ꯐꯥꯔꯦꯅ ꯑꯦꯄ꯭ꯔꯤꯜꯒꯤꯗꯨꯈꯩ ꯗꯤꯁꯄꯣꯁ ꯇꯧꯕ ꯉꯝꯈꯤꯗꯕ꯫ ꯑꯩꯈꯣꯏꯅ ꯃꯅꯤꯄꯨꯔꯗ ꯂꯩꯔꯤꯕ ꯔꯤꯁꯥꯏꯀ꯭ꯂꯤꯡꯗ ꯊꯕꯛ ꯇꯧꯔꯤꯕ ꯐꯥꯔꯝꯁꯤꯡꯁꯤ ꯃꯣꯏꯅ ꯑꯥꯗ ꯀꯟꯇꯦꯛ ꯇꯧꯔꯤꯕ EPR register ꯇꯧꯕ ꯐꯥꯔꯝꯗꯨꯒ ꯄꯥꯎ ꯐꯥꯎꯅꯕ ꯑꯃ ꯆꯪꯕꯗꯒꯤ ꯑꯗꯨꯃꯥꯏꯅ ꯑꯩꯈꯣꯏ ꯃꯇꯝ ꯈꯔ ꯂꯧꯈꯤ꯫ ꯍꯧꯖꯤꯛ ꯄꯥꯎ ꯐꯥꯎꯅꯔꯦ꯫ ꯑꯗꯨꯒ ꯍꯥꯏꯔꯤꯕ ꯄ꯭ꯂꯥꯁꯇꯤꯛꯁꯤꯡꯁꯦ ꯑꯃꯨꯛ ꯂꯝꯕꯤ ꯂꯝꯈꯥꯡꯗ ꯑꯩꯈꯣꯏ, ꯃꯣꯏꯅ ꯁꯦꯔꯥꯟ ꯇꯨꯔꯥꯟ ꯇꯧꯕꯗꯤ ꯌꯥꯔꯣꯏ꯫ ꯃꯣꯏꯗ ꯃꯁꯤ ꯑꯩꯈꯣꯏꯅ ꯊꯥꯖꯗꯕꯒꯤ ꯀꯩꯁꯨ ꯂꯩꯇꯦ꯫ ꯁꯦꯔꯥꯟ ꯇꯨꯔꯥꯟ ꯇꯧꯕ ꯌꯥꯔꯣꯏ ꯍꯥꯏꯗꯤ ꯑꯩꯈꯣꯏꯅ ꯁꯤꯗꯒꯤ 4,464 ꯀꯤꯂꯣꯒ꯭ꯔꯥꯝ ꯃꯣꯏꯗ ꯁꯤꯟꯅꯈꯤꯕꯁꯤ ꯃꯣꯏꯅ ꯑꯥꯗ ꯄꯨꯔꯒ ꯑꯃꯨꯛ ꯑꯥꯗ ꯌꯧꯔꯦ ꯍꯥꯏꯕꯒꯤ ꯔꯤꯁꯤꯞꯁꯦ ꯄꯤꯔꯛꯑꯒ ꯄꯣꯔꯇꯦꯜꯗ ꯑꯃꯨꯛ ꯊꯥꯒꯠꯀꯗꯣꯏꯅꯦꯕ꯫ ꯑꯗꯨꯅ ꯀꯤꯂꯣ ꯑꯃꯐꯥꯎ ꯆꯦꯟꯅꯕ ꯌꯥꯔꯣꯏꯕ꯫ ꯑꯗꯨꯃꯛꯄꯨ ꯆꯦꯟꯅꯕ ꯌꯥꯔꯣꯏ ꯍꯥꯏꯔꯒꯁꯨ ꯑꯩꯈꯣꯏꯒꯤ ꯐꯤꯜꯗ ꯊꯕꯛ ꯇꯧꯖꯔꯤꯕ ꯑꯩꯈꯣꯏꯒꯤ ꯏꯆꯦ ꯏꯆꯜꯁꯤꯡ, ꯃꯣꯏꯅ ꯋꯥꯅ ꯐꯥꯖꯔꯨꯔꯤꯕ ꯈꯣꯠꯂꯨꯔꯤꯕ ꯃꯌꯥꯝꯁꯤ ꯃꯣꯏꯒꯤ ꯄꯨꯛꯅꯤꯡ ꯄꯦꯟꯅꯕ ꯃꯁꯤ ꯑꯩꯈꯣꯏ ꯀꯩꯁꯨ ꯌꯣꯟꯕ ꯌꯥꯔꯔꯣꯏꯗꯕ ꯃꯑꯣꯡꯗ ꯑꯩꯈꯣꯏꯅ ꯃꯣꯏꯁꯦ ꯂꯣꯏꯅ ꯄ꯭ꯂꯥꯁꯇꯤꯛꯁꯦ ꯊꯤꯟꯗꯠꯂꯒ ꯂꯣꯏꯅ ꯍꯣꯍꯟꯕꯅꯤ꯫ ꯁꯨꯃꯥꯏꯅ ꯇꯧꯔꯒ ꯉꯁꯤꯁꯦ ꯈꯨꯠꯁꯤꯟꯅꯈ꯭ꯔꯅꯤ꯫ ꯑꯗꯨꯒ ꯃꯁꯤ ꯅꯠꯇꯕ ꯄ꯭ꯂꯥꯁꯇꯤꯛ ꯈꯔ ꯑꯩꯈꯣꯏꯒꯤ ꯀꯁꯇꯗꯤꯗ ꯂꯩꯔꯤ꯫ ꯁꯦ disposable glass, disposable plate, spoon, ꯁꯨꯃꯥꯏꯅ ꯄꯣꯂꯤ ꯕꯦꯒ ꯅꯠꯇꯕ꯫ ꯑꯗꯨꯅ ꯍꯥꯏꯔꯤꯕ ꯑꯩꯈꯣꯏꯅ ꯃꯁꯤ ꯑꯃꯨꯛꯇ ꯄꯨꯟꯅ ꯊꯥꯗ꯭ꯔꯤꯕꯒꯤ ꯃꯔꯝꯁꯤ, EPR ꯔꯦꯖꯤꯁꯇꯔꯠ ꯐꯥꯔꯝ, ꯑꯩꯈꯣꯏꯒꯤ ꯔꯤꯁꯥꯏꯀꯜ ꯇꯧꯒꯗꯧꯔꯤꯕ ꯃꯐꯝꯁꯤ ꯈꯦꯠꯅꯩ꯫ ꯑꯗꯨꯅ ꯄꯣꯂꯤ ꯕꯦꯒꯀꯤꯁꯤ ꯍꯥꯟꯅ ꯄꯨꯈ꯭ꯔꯒ ꯃꯊꯪꯒꯤ ꯇ꯭ꯔꯤꯞꯇꯨꯅ ꯉꯁꯥꯏꯒꯤ ꯄꯣꯂꯤ ꯕꯦꯒ ꯅꯠꯇꯕ ꯑꯇꯣꯞꯄ ꯑꯩꯈꯣꯏꯅ ꯂꯩꯉꯥꯛꯅ ꯊꯤꯡꯉꯤꯕ ꯄ꯭ꯂꯥꯁꯇꯤꯛꯀꯤ ꯑꯥꯏꯇꯦꯝꯁꯤꯡꯁꯦ ꯑꯃꯨꯛ ꯄꯤꯒꯗꯣꯏꯅꯤ꯫ ꯑꯗꯣ ꯍꯥꯏꯔꯤꯕ ꯑꯥꯏꯇꯦꯝꯁꯤꯡꯗꯨꯗꯤ ꯑꯗꯨꯝ ꯃꯌꯥꯝ ꯃꯃꯥꯡꯗ ꯑꯩꯈꯣꯏꯅ ꯁꯤꯖꯤꯟꯅꯕ ꯌꯥꯗꯅꯕ ꯊꯨꯒꯥꯏꯕ, ꯆꯞꯈꯥꯏꯕ, ꯔꯣꯂꯔꯅꯕꯨ ꯇꯛꯈꯥꯏꯔꯁꯨ ꯑꯗꯨꯝ ꯂꯥꯏ꯫ ꯑꯗꯣ ꯉꯁꯥꯏꯒꯤ ꯄꯣꯂꯤ ꯕꯦꯒꯁꯤꯡꯁꯤꯗꯤ ꯑꯃꯃꯝ ꯑꯃꯃꯝ ꯁꯦꯒꯥꯏꯕꯗ ꯃꯇꯝ ꯌꯥꯝ ꯆꯪꯕꯅꯤꯅ ꯑꯩꯈꯣꯏꯅ ꯌꯣꯠ ꯑꯣꯏꯅ ꯃꯩ ꯏꯠꯂꯒ ꯃꯁꯤ ꯂꯣꯏꯅ ꯊꯤꯟꯗꯠꯄꯅꯤ꯫ ꯑꯗꯣ ꯃꯁꯤꯗ ꯑꯩꯅ ꯃꯌꯥꯝꯗ ꯈꯨꯗꯣꯡꯆꯥꯕꯁꯦ ꯂꯧꯖꯔꯒ ꯊꯝꯖꯅꯤꯡꯉꯤꯗꯤ, ꯂꯩꯉꯥꯛꯅ ꯄꯥꯏꯈꯠꯂꯛꯏꯕ ꯃꯁꯤꯒꯤ ꯇꯣꯉꯥꯟ ꯇꯣꯉꯥꯟꯕ ꯊꯧꯁꯤꯜ ꯊꯧꯔꯥꯡ ꯃꯌꯥꯝꯁꯤ ꯑꯩꯈꯣꯏꯒꯤ ꯇꯨꯡꯒꯤ ꯌꯥꯏꯐꯅꯕꯅꯤ꯫ ꯄ꯭ꯂꯥꯁꯇꯤꯛ ꯄꯣꯂꯨꯁꯟꯁꯤꯗ ꯑꯩꯈꯣꯏꯅ ꯄ꯭ꯂꯥꯁꯇꯤꯛ ꯁꯤꯖꯤꯟꯅꯔꯒꯨꯝꯁꯤ, ꯄ꯭ꯂꯥꯁꯇꯤꯛ ꯄꯨꯔꯥ ꯊꯥꯗꯣꯛꯑꯁꯤ ꯍꯥꯏꯕ ꯅꯠꯇꯦꯕ꯫ ꯄ꯭ꯂꯥꯁꯇꯤꯛ ꯄꯣꯂꯨꯁꯟ ꯂꯩꯍꯜꯂꯒꯨꯝꯁꯤ ꯍꯥꯏꯕꯅꯦꯕ꯫ ꯃꯁꯤꯃ ꯑꯩꯈꯣꯏ ꯈꯪꯃꯤꯟꯅꯕ ꯑꯃ ꯃꯊꯧ ꯇꯥꯏ꯫ ꯁꯤꯡꯒꯜ ꯌꯨꯁ ꯄ꯭ꯂꯥꯁꯇꯤꯛ ꯁꯤꯖꯤꯟꯅꯒꯨꯝꯁꯤ, ꯄ꯭ꯂꯥꯁꯇꯤꯛ ꯄꯣꯂꯨꯁꯟ ꯂꯩꯍꯟꯒꯨꯝꯁꯤ, ꯑꯩꯈꯣꯏꯅ ꯁꯤꯖꯤꯟꯅꯗ ꯌꯥꯗꯕ ꯄ꯭ꯂꯥꯁꯇꯤꯛ ꯁꯤꯖꯤꯟꯅꯔꯨꯔꯤꯕ, ꯍꯟꯖꯟ ꯍꯟꯖꯟ ꯁꯤꯖꯤꯟꯅꯕ ꯌꯥꯕꯁꯤꯡꯗꯨꯃ ꯍꯟꯖꯟ ꯍꯟꯖꯟ ꯁꯤꯖꯤꯟꯅꯔꯒ, ꯃꯁꯤ ꯃꯇꯧ ꯀꯔꯝꯅ ꯔꯤꯁꯥꯏꯀꯜ ꯇꯧꯔꯒ ꯏꯟꯚꯥꯏꯔꯟꯃꯦꯟꯗ ꯁꯣꯛꯍꯜꯂꯣꯏꯗꯒꯦ ꯍꯥꯏꯕꯗꯨꯅꯦꯕ꯫ ꯏꯟꯗꯤꯌꯥꯒ ꯆꯥꯏꯅꯥꯒ ꯄꯣꯄꯨꯂꯦꯁꯟ ꯍꯥꯏꯔꯞ ꯃꯥꯟꯅꯅ ꯂꯩꯕꯁꯤꯗ ꯌꯦꯡꯉꯁꯤ꯫ ꯆꯥꯏꯅꯥꯗꯁꯨ ꯄ꯭ꯂꯥꯁꯇꯤꯛ ꯄꯣꯠ ꯃꯌꯥꯝ ꯑꯃ ꯄꯨꯊꯣꯛꯏ, ꯃꯌꯥꯝ ꯑꯃ ꯁꯤꯖꯤꯟꯅꯔꯤꯑꯕ꯫ ꯑꯗꯨ ꯃꯣꯏꯒꯤ ꯄ꯭ꯂꯥꯁꯇꯤꯛ ꯄꯣꯂꯨꯁꯟꯁꯦ ꯆꯍꯤ ꯑꯃꯗ 2.8 ꯃꯤꯂꯤꯌꯟ ꯂꯥꯛꯁ ꯈꯛꯇꯅꯦꯕ, 2.8 ꯃꯤꯂꯤꯌꯟ ꯇꯟꯁꯅꯦꯕꯀꯣ꯫ ꯑꯗꯨꯒ ꯏꯟꯗꯤꯌꯥꯒꯤ ꯑꯣꯏꯅ ꯄ꯭ꯂꯥꯁꯇꯤꯛ ꯄꯣꯂꯨꯁꯟ ꯊꯣꯛꯍꯜꯂꯤꯕꯁꯤꯅ ꯆꯍꯤ ꯑꯃꯗ ꯑꯩꯈꯣꯏꯒꯤ 9.3 ꯃꯤꯂꯤꯌꯟ ꯂꯥꯛꯁꯅꯦꯕ꯫ ꯑꯗꯨ ꯑꯣꯏꯔꯗꯤ ꯆꯥꯏꯅꯥꯗꯒꯤ ꯏꯟꯗꯤꯌꯥꯅ ꯊ꯭ꯔꯤ ꯇꯥꯏꯝꯁ ꯍꯦꯜꯂꯦꯕ, ꯁꯔꯨꯛ ꯑꯍꯨꯝꯒꯤ ꯃꯊꯛꯇ ꯑꯩꯈꯣꯏꯅ ꯄꯣꯂꯨꯁꯟꯁꯦ ꯊꯣꯛꯍꯜꯂꯤꯑꯕ꯫ ꯑꯗꯨꯅ ꯑꯩꯈꯣꯏꯅ ꯄ꯭ꯂꯥꯁꯇꯤꯛꯀꯤ ꯃꯔꯝꯗ ꯈꯪꯕ ꯋꯥꯠꯂꯤ, ꯄ꯭ꯂꯥꯁꯇꯤꯛꯁꯤ ꯃꯔꯝ ꯆꯨꯝꯅ ꯁꯤꯖꯤꯟꯅꯗꯦ ꯍꯥꯏꯕꯁꯤ ꯃꯁꯤꯗꯒꯤ ꯎꯕ ꯐꯪꯉꯤ꯫ 120 ꯃꯥꯏꯀ꯭ꯔꯣꯟꯒꯤ ꯃꯊꯛꯇ ꯂꯩꯕ ꯊꯥ ꯊꯥ ꯂꯥꯎꯕ ꯄ꯭ꯂꯥꯁꯇꯤꯛ ꯅꯨꯡꯇꯤꯒꯤ ꯑꯗꯨ ꯃꯥꯔꯀꯦꯠꯇ ꯄꯨꯕ ꯌꯥꯕ, ꯁꯦꯒꯥꯏꯗ꯭ꯔꯤꯈꯩ ꯄꯨꯕ ꯌꯥꯕ ꯂꯩꯔꯤꯑꯕ꯫ ꯑꯗꯨ ꯑꯩꯈꯣꯏ ꯊꯤꯡꯖꯗꯦꯕ꯫ ꯑꯗꯨꯒꯨꯝꯕꯗꯨ ꯁꯤꯖꯤꯟꯅꯕꯤꯌꯨ ꯍꯥꯏꯕꯅꯤ꯫ ꯑꯗꯨꯅ ꯉꯁꯥꯏꯒꯤ ꯄꯣꯠ ꯂꯩꯕ ꯆꯠꯄ ꯃꯇꯝꯗ ꯑꯗꯨꯃꯥꯏꯅ ꯉꯁꯥꯏ ꯁꯦ ꯑꯊꯥꯕ ꯄ꯭ꯂꯥꯁꯇꯤꯛ ꯄꯨꯕ ꯌꯥꯔꯦ, ꯐꯤꯒꯤ ꯄ꯭ꯂꯥꯁꯇꯤꯛ ꯄꯨꯕ ꯌꯥꯔꯦ, ꯑꯗꯨꯒ 100% ꯕꯥꯏꯑꯣꯗꯤꯒ꯭ꯔꯦꯗꯦꯕꯜ ꯑꯣꯏꯕ ꯄ꯭ꯂꯥꯁꯇꯤꯛ ꯑꯄꯥ ꯑꯄꯥꯕ ꯊꯣꯛꯑꯦ, ꯑꯗꯨ ꯄꯨꯕ ꯌꯥꯔꯦ꯫ ꯀꯧꯅꯥꯒꯤ ꯈꯥꯎ ꯄꯨꯕ ꯌꯥꯔꯦ, ꯂꯤꯒꯤ ꯈꯥꯎ ꯄꯨꯕ ꯌꯥꯔꯦ꯫ ꯑꯁꯨꯃꯥꯏꯅ ꯑꯩꯈꯣꯏꯅ ꯇꯣꯉꯥꯟ ꯇꯣꯉꯥꯟꯕ ꯕꯥꯁꯀꯦꯠ ꯃꯈꯜ ꯃꯌꯥꯝ ꯑꯃꯁꯨ ꯁꯦꯜꯐ ꯍꯦꯜꯞ ꯒ꯭ꯔꯨꯞ ꯃꯌꯥꯝꯅ ꯁꯥꯗꯅ ꯈꯣꯠꯇꯅ ꯄꯨꯊꯣꯛꯏ꯫ ꯃꯁꯤ ꯁꯤꯖꯤꯟꯅꯕꯤꯔꯒ ꯑꯩꯈꯣꯏ ꯏꯔꯝꯗꯝꯒꯤ ꯏꯀꯅꯃꯤꯁꯨ ꯆꯥꯎꯈꯠꯄ, ꯏꯟꯚꯥꯏꯔꯟꯃꯦꯟꯗꯁꯨ ꯁꯣꯛꯇꯕ ꯁꯨꯃꯥꯏꯅ ꯑꯗꯨꯝ ꯇꯧꯃꯤꯟꯅꯕ ꯌꯥꯏ꯫ ꯑꯗꯨꯅ ꯃꯌꯥꯝꯅꯕꯨ ꯃꯇꯦꯡ ꯄꯥꯡꯕꯤꯔꯒꯗꯤ ꯑꯩꯈꯣꯏꯅ ꯆꯪꯁꯤꯜꯂꯤꯕ ꯈꯣꯡꯊꯥꯡꯁꯦ ꯁꯨꯡꯁꯣꯏ ꯁꯣꯏꯗꯅ ꯃꯥꯏ ꯄꯥꯛꯀꯅꯤ꯫ ꯑꯗꯨꯅ ꯄꯨꯝꯅꯃꯛꯅ ꯃꯇꯦꯡ ꯄꯥꯡꯕꯤꯌꯨꯅ ꯑꯩ ꯈꯨꯔꯨꯝꯖꯔꯤ꯫